ꯏꯪ 1890 ꯆꯪꯂꯛꯄꯗ ꯖꯄꯥꯅꯤꯁꯁꯤꯡꯒꯤ ꯃꯈꯨꯠꯇ ꯕꯔꯃꯥ ꯃꯥꯏꯊꯤꯕꯒ ꯂꯣꯏꯅꯅ ꯃꯅꯤꯄꯨꯔ ꯑꯅꯤꯁꯨꯕ ꯂꯥꯟꯖꯥꯎꯒꯤ ꯑꯀꯟꯕ ꯆꯩꯊꯦꯡ ꯃꯔꯛꯇ ꯃꯤꯀꯞ ꯊꯣꯛꯂꯛꯈꯤ꯫ ꯂꯥꯟꯊꯦꯡꯅꯔꯤꯕ ꯃꯥꯏꯀꯩ ꯑꯅꯤꯒꯤ ꯃꯔꯛꯇ ꯂꯩꯔꯨꯕ ꯂꯝꯗꯝ ꯑꯃ ꯑꯣꯏꯕꯅ ꯑꯅꯤꯁꯨꯕ ꯂꯥꯟꯖꯥꯎꯒꯤ ꯇꯨꯖꯨꯅꯤꯡꯉꯥꯏ ꯑꯣꯏꯔꯕ ꯑꯃꯗꯤ ꯄ꯭ꯔꯤꯊꯤꯕꯤꯒꯤ ꯂꯥꯏꯕꯛ ꯂꯦꯞꯀꯗꯧꯔꯤꯕ ꯂꯥꯟ ꯈꯔꯒꯤ ꯄꯣꯠꯂꯨꯝ ꯑꯗꯨ ꯃꯅꯤꯄꯨꯔꯁꯨ ꯃꯥꯌꯣꯛꯅꯕ ꯇꯥꯈꯤ꯫ ꯏꯈꯪ ꯈꯪꯍꯧꯗꯅ ꯁꯥꯟꯇꯤ ꯄꯥꯝꯖꯕ ꯃꯅꯤꯄꯨꯔꯤꯁꯤꯡꯅ ꯂꯥꯜꯂꯛꯇ ꯂꯩꯈꯤ ꯑꯃꯗꯤ ꯂꯥꯟ ꯑꯗꯨꯒꯤ ꯅꯥꯀꯟ ꯑꯅꯤꯃꯛꯇ ꯊꯋꯥꯏ ꯀꯠꯈꯤ꯫ ꯂꯥꯟ ꯂꯣꯏꯔꯕ ꯃꯇꯨꯡꯗ ꯀꯥꯎꯊꯣꯛꯄꯃꯛꯇꯤ ꯀꯥꯎꯊꯣꯛꯇ꯭ꯔꯕꯁꯨ ꯃꯅꯤꯄꯨꯔꯤꯁꯤꯡꯅ ꯂꯧꯈꯤꯕ ꯊꯧꯗꯥꯡ ꯑꯃꯗꯤ ꯀꯠꯊꯣꯛꯈꯤꯕꯁꯤꯡ ꯑꯗꯨ ꯃꯌꯦꯛ ꯁꯦꯡꯅ ꯃꯁꯛ ꯈꯪꯕꯤꯔꯝꯈꯤꯗꯦ꯫ ꯉꯁꯤ ꯑꯩꯈꯣꯏꯒꯤ ꯃꯥꯡꯗ ꯂꯩꯔꯤꯕ ꯏꯟꯗꯤꯌꯟ ꯅꯦꯁꯅꯦꯜ ꯑꯥꯔꯃꯤ (INA) ꯍꯦꯗꯀ꯭ꯋꯥꯔꯇꯔꯁ ꯀꯝꯄ꯭ꯂꯦꯛꯁ ꯑꯁꯤ ꯅꯦꯇꯥꯖꯤ ꯁꯨꯚꯥꯁ ꯆꯟꯗ꯭ꯔ ꯕꯣꯁꯀꯤ ꯂꯨꯆꯤꯡ ꯃꯈꯥꯗ ꯊꯧꯅꯥ ꯐꯔꯕ INAꯒꯤ ꯂꯥꯟꯃꯤꯁꯤꯡ ꯑꯗꯨꯒꯤ ꯃꯐꯝꯗ ꯃꯅꯤꯄꯨꯔ ꯂꯩꯉꯥꯛꯅ ꯃꯇꯤꯛ ꯆꯥꯕ ꯁꯟꯃꯥꯟ ꯎꯠꯀꯅꯤ ꯍꯥꯏꯅ ꯂꯦꯞꯈꯤꯕ ꯋꯥꯔꯦꯞ ꯑꯗꯨꯒꯤ ꯇꯔꯪ ꯇꯔꯪꯕ ꯃꯁꯛꯅꯤ꯫ ꯀꯝꯄ꯭ꯂꯦꯛꯁ ꯑꯁꯤꯅ ꯏꯟꯗꯤꯌꯟ ꯅꯦꯁꯅꯦꯜ ꯑꯥꯔꯃꯤꯅ ꯚꯥꯔꯠꯀꯤ ꯅꯤꯡꯈꯥ ꯇꯝꯕꯒꯤ ꯏꯍꯧꯗ ꯂꯧꯈꯤꯕ ꯊꯧꯅꯥ ꯑꯃꯗꯤ ꯊꯧꯗꯥꯡ ꯑꯗꯨꯕꯨ ꯃꯁꯛ ꯇꯥꯛꯂꯤ꯫ ꯏꯪ 1894ꯒꯤ ꯑꯦꯄ꯭ꯔꯤꯜꯒꯤ ꯇꯥꯡ 14ꯗꯅꯤ ꯃꯅꯤꯄꯨꯔꯒꯤ ꯀꯣꯅꯨꯡ ꯏꯝꯐꯥꯜꯗꯒꯤ ꯀꯤꯂꯣꯃꯤꯇꯔ 95ꯔꯣꯝ ꯆꯠꯂꯒ ꯂꯩꯕ ꯃꯣꯏꯔꯥꯡꯗ ꯀꯣꯝꯂꯥꯔꯣꯡ ꯑꯉꯧꯕ ꯑꯃꯗꯤ ꯑꯁꯪꯕꯅ ꯃꯐꯩ ꯑꯣꯏꯗꯨꯅ ꯃꯌꯥꯏꯗ ꯆꯣꯡꯁꯤꯜꯂꯛꯄ ꯀꯩ ꯑꯃꯒꯤ ꯁꯛꯇꯝ ꯌꯥꯎꯕ INAꯒꯤ ꯐꯤꯔꯥꯜꯅ ꯑꯅꯤꯔꯛ ꯁꯨꯕ ꯑꯣꯏꯅ ꯄꯥꯏꯈꯤꯕ ꯀꯝꯄ꯭ꯂꯦꯛꯁ ꯑꯁꯤꯒꯤ ꯃꯅꯨꯡꯗ ꯂꯩꯔꯤꯕ ꯌꯨꯝꯖꯥꯎ ꯑꯁꯤ INAꯒꯤ ꯍꯦꯗ ꯑꯣꯐꯤꯁ ꯑꯣꯏꯅ ꯁꯤꯖꯤꯟꯅꯔꯝꯈꯤ꯫ ꯍꯦꯃꯥꯝ ꯊꯝꯕꯥꯜꯖꯥꯎ ꯁꯤꯡꯍꯅ ꯁꯥꯈꯤꯕ ꯌꯨꯝ ꯑꯁꯤ INAꯅ ꯍꯦꯗꯀ꯭ꯋꯥꯔꯇꯔꯁ ꯑꯣꯏꯅ ꯁꯤꯖꯤꯟꯅꯔꯝꯂꯕ ꯃꯇꯨꯡꯗ ꯃꯍꯥꯛꯀꯤ ꯃꯆꯥ ꯑꯃꯗꯤ ꯁꯨꯊꯥꯡꯁꯤꯡꯅ ꯉꯥꯛ ꯁꯦꯟꯗꯨꯅ ꯊꯝꯂꯛꯈꯤ꯫ ꯆꯤꯐ ꯃꯤꯅꯤꯁꯇꯔ ꯁ꯭ꯔꯤ N. ꯕꯤꯔꯦꯟ ꯁꯤꯡꯍꯅ ꯂꯝꯖꯤꯡꯕꯤꯗꯨꯅ ꯀꯝꯄ꯭ꯂꯦꯛꯁ ꯑꯁꯤꯕꯨ ꯁꯦꯝꯒꯠꯇꯨꯅ ꯅꯤꯡꯇꯝ ꯂꯥꯟꯃꯤꯁꯤꯡꯅ ꯀꯠꯊꯣꯛꯈꯤꯕ ꯑꯗꯨꯕꯨ ꯏꯀꯥꯏ ꯈꯨꯝꯅꯕ ꯎꯠꯄ ꯑꯃꯗꯤ ꯃꯅꯤꯄꯨꯔꯅ ꯚꯥꯔꯠꯀꯤ ꯅꯤꯡꯈꯥ ꯇꯝꯕꯒꯤ ꯂꯥꯟꯗ ꯁꯔꯨꯛ ꯌꯥꯈꯤꯕꯒꯤ ꯋꯥꯔꯤ ꯄꯔꯤꯡ ꯑꯗꯨꯕꯨ ꯉꯥꯛꯅꯕ ꯁꯦꯝꯒꯠꯄ ꯍꯧꯗ꯭ꯔꯤꯉꯩꯒꯤ ꯃꯃꯥꯡꯗ ꯍꯥꯏꯔꯤꯕ ꯌꯨꯝ ꯑꯁꯤ ꯏꯪ 1894ꯗꯒꯤ 2010 ꯁꯥꯡꯂꯕ ꯆꯍꯤ 63 ꯑꯁꯤ ꯃꯣꯏꯔꯥꯡ ꯀꯣꯟꯖꯦꯡꯕꯝ ꯂꯩꯀꯥꯏ ꯑꯃꯗꯤ ꯃꯁꯤꯒꯤ ꯑꯀꯣꯏꯕꯗ ꯂꯩꯔꯤꯕ ꯃꯤꯌꯥꯝꯅ ꯉꯥꯛ ꯁꯦꯟꯗꯨꯅ ꯊꯝꯂꯛꯈꯤ꯫ ꯃꯅꯤꯄꯨꯔ ꯂꯩꯉꯥꯛꯅ ꯀꯝꯄ꯭ꯂꯦꯛꯁ ꯑꯁꯤ ꯁꯦꯝꯒꯠꯅꯕ ꯃꯤꯑꯣꯏ 38ꯗꯒꯤ ꯂꯝ ꯑꯦꯀꯔ 1.313 ꯂꯧꯁꯤꯟꯈꯤ ꯑꯃꯗꯤ ꯃꯗꯨꯗ ꯁꯣꯛꯂꯕ ꯌꯨꯝꯐꯝꯁꯤꯡ ꯑꯗꯨꯒꯤ ꯃꯄꯨꯁꯤꯡꯗ ꯂꯩꯅꯅꯕ ꯑꯇꯣꯞꯄ ꯃꯐꯝꯗ ꯂꯝ ꯄꯤꯈꯤ꯫ INAꯒꯤ ꯍꯦꯗꯀ꯭ꯋꯥꯔꯇꯔꯁ ꯀꯝꯄ꯭ꯂꯦꯛꯁ ꯑꯁꯤ ꯏꯀꯥꯏ ꯈꯨꯝꯅꯖꯔꯤꯕ ꯚꯥꯔꯠꯀꯤ ꯄ꯭ꯔꯙꯥꯟ ꯃꯟꯇ꯭ꯔꯤ ꯁ꯭ꯔꯤ ꯅꯔꯦꯟꯗ꯭ꯔ ꯃꯣꯗꯤꯅ ꯏꯪ 2012ꯒꯤ ꯖꯅꯨꯋꯥꯔꯤꯒꯤ ꯇꯥꯡ 4ꯗ ꯁꯪꯒꯥꯈꯤ ꯑꯃꯗꯤ ꯀꯝꯄ꯭ꯂꯦꯛꯁ ꯃꯅꯨꯡꯗ ꯅꯧꯅ ꯌꯨꯝꯈꯠꯄ ꯐꯨꯠ 165 ꯋꯥꯡꯕ ꯚꯥꯔꯠꯀꯤ ꯃꯆꯨ ꯑꯍꯨꯝꯒꯤ ꯐꯤꯔꯥꯜꯕꯨ ꯏꯪ 2018ꯒꯤ ꯖꯅꯨꯋꯥꯔꯤꯒꯤ ꯇꯥꯡ 6ꯗ ꯌꯨꯅꯤꯌꯟ ꯍꯣꯝ ꯃꯤꯅꯤꯁꯇꯔ ꯁ꯭ꯔꯤ ꯑꯃꯤꯠ ꯁꯥꯍꯅ ꯑꯍꯥꯟꯕ ꯑꯣꯏꯅ ꯄꯥꯏꯍꯟꯈꯤ꯫ ꯂꯩꯉꯥꯛꯅ ꯅꯤꯡꯁꯤꯡ ꯈꯨꯕꯝ ꯑꯁꯤꯕꯨ ꯃꯒꯨꯟ ꯂꯩꯔꯕ ꯂꯩꯕꯥꯛ ꯑꯁꯤꯒꯤ ꯃꯤꯌꯥꯝꯗ ꯀꯠꯆꯅꯕ ꯍꯣꯠꯅꯔꯤꯕ ꯈꯣꯡꯊꯥꯡ ꯑꯁꯤꯗ ꯃꯇꯦꯡ ꯄꯥꯡꯗꯨꯅ ꯃꯁꯥꯒꯤ ꯂꯝ ꯑꯃꯗꯤ ꯃꯌꯨꯝ ꯊꯥꯗꯣꯛꯈꯤꯕ ꯃꯤꯑꯣꯏ 38ꯕꯨ ꯃꯅꯤꯄꯨꯔ ꯂꯩꯉꯥꯛꯅ ꯉꯝꯈꯩ ꯂꯩꯇꯅ ꯊꯥꯒꯠꯄ ꯐꯣꯡꯗꯣꯛꯆꯔꯤ꯫